bánh nếp. Bread gulab jamun sandwich है मेन होइबा bread लाइबा संगम लाइबा अदो सिन होय मोय chutney सेमबै नेबको सिगा सिबुदि यामद्रे दुसु कितंग अदम यानी ददि सेमबा होगे ꯑꯗꯨꯒ ꯁꯪꯒꯣꯝ ꯄꯥꯎꯗꯔꯁꯨ ꯍꯥꯞꯀꯗꯕꯅꯦꯕꯀꯣ ꯁꯤꯗꯗꯤ ꯁꯪꯒꯣꯝ ꯄꯥꯎꯗꯔꯗꯣ ꯃꯈꯥꯗ ꯂꯩꯍꯧꯗ꯭ꯔꯦ ꯑꯗꯨꯅ ꯁꯨꯃꯥꯏꯅ ꯇꯧꯁꯜꯂꯦ ꯑꯩꯒꯤꯁꯦ ꯁꯪꯒꯣꯝ ꯈꯔ ꯌꯥꯝꯈ꯭ꯔꯕ ꯃꯥꯜꯂꯦ ꯁꯨꯃꯥꯏꯅ ꯇꯧꯗꯣꯏꯕ ꯍꯥꯞꯆꯟꯒꯦ ꯌꯥꯗꯣꯏꯅꯦ ग्राइंडर तो थोड़ी आ रहा है केसर हपचले चीनी हपचले चीनीदो इसे अपाम चांग हपचनगीदो अगी चीनी याम पामोइदमको याम हपचे सिसगला हमारासे सिसगला
ꯉꯁꯤꯗꯤ ꯑꯩ ꯕ꯭ꯔꯦꯗꯀꯤ ꯒꯨꯂꯥꯞ ꯖꯥꯃꯨꯟ ꯁꯥꯕꯅꯦ ꯑꯩꯅ ꯃꯍꯤꯗꯣ ꯑꯊꯨꯝꯕꯗꯣ ꯌꯥꯝ ꯆꯥꯅꯤꯡꯗꯕꯅꯤꯅꯀꯣ ꯁꯤꯒꯤ ꯈꯔ ꯄꯣꯞꯊꯣꯛꯅꯕꯅ ꯁꯨꯃꯥꯏꯅ ꯈꯤꯇꯪ ꯁꯦꯝꯕꯅꯦ ꯉꯁꯤꯅ ꯑꯍꯥꯟꯕꯅꯦ ꯇ꯭ꯔꯥꯏ ꯇꯧꯔꯤꯁꯦ ꯁꯦꯞꯄꯨꯗꯤ ꯌꯥꯝ ꯀꯟꯅ ꯇꯥꯕꯗꯣ ꯑꯣꯏꯗ꯭ꯔꯦ ꯑꯗꯨꯁꯨ ꯑꯂꯥꯏꯆꯤ ꯃꯅꯝꯒꯅꯦ ꯅꯨꯡꯁꯤꯔꯒ ꯂꯩꯅꯗꯣꯏ ꯁꯛꯄꯨꯗꯤꯀꯣ ꯕ꯭ꯔꯦꯗ ꯁꯨꯝ ꯃꯥꯡꯒꯗꯕ ꯂꯩꯇꯥꯔꯗꯤ ꯁꯨꯃꯥꯏꯅ ꯁꯦꯝꯗꯣꯛꯍꯧꯕ ꯐꯖꯗ꯭ꯔꯥ ꯀꯩꯅꯣꯁꯤꯒ ꯑꯁꯪꯕꯁꯤꯒꯀꯣ ꯃꯅꯤꯡꯒꯤ ꯕꯦꯛꯒ꯭ꯔꯥꯎꯟꯁꯦ ꯁꯪꯉꯒ ꯑꯦꯂꯥꯏꯆꯤꯒꯤ ꯃꯔꯨꯅꯤ ꯁꯤꯁꯦ ꯉꯥꯛꯇꯪ ꯇꯤꯡꯖꯪꯒꯦ ꯍꯣꯔꯦꯟ ꯆꯥꯛ ꯆꯥꯊꯣꯛꯑꯒ ꯆꯥꯔꯒꯦ ꯁꯤꯗꯤ ꯀꯥꯏꯔꯝꯃꯦ ꯌꯦꯡꯉꯒꯦ ꯋꯥꯎ ꯈꯔꯗꯤ ꯊꯣꯠꯊꯣꯛꯈ꯭ꯔꯦ ꯇꯦꯁ ꯇꯧꯔꯒꯦ ꯇꯦꯁ ꯑꯃ ꯇꯧꯅ ꯍꯥꯎꯕ꯭ꯔꯥ